ꯑꯍꯥꯟꯕꯗ ꯃꯔꯨꯑꯣꯏꯕ ꯄꯥꯎ꯫ ꯀꯥꯡꯄꯣꯛꯄꯤꯗ ꯉꯁꯤ ꯁꯦꯀ꯭ꯌꯨꯔꯤꯇꯤ ꯐꯣꯔꯁꯁꯤꯡꯅ ꯄꯣꯄꯤ ꯗꯤꯁꯇ꯭ꯔꯛꯁꯟ ꯗ꯭ꯔꯥꯏꯚ ꯆꯠꯊꯈ꯭ꯔꯦ꯫ ꯃꯅꯤꯄꯨꯔ ꯂꯩꯉꯥꯛꯅ ꯊꯥꯈꯤꯕ ꯅꯨꯃꯤꯠ 7ꯅꯤꯒꯤ ꯃꯇꯝ ꯂꯣꯏꯈꯤꯕꯒ ꯂꯣꯏꯅꯅ ꯀꯣꯀꯣꯃꯤꯅ ꯍꯌꯦꯡꯗꯒꯤ ꯅꯨꯃꯤꯠ ꯅꯤꯅꯤ ꯆꯨꯞꯅ ꯁ꯭ꯇꯦꯠ ꯑꯃꯁꯨꯡ ꯁꯦꯟꯇꯔꯒꯤ ꯂꯣꯏꯁꯪꯁꯤꯡ ꯊꯤꯡꯕꯒꯤ ꯈꯣꯡꯖꯪ ꯆꯪꯁꯤꯜꯂꯒꯅꯤ ꯍꯥꯏꯔꯤ꯫ ꯑꯦꯟꯇꯤ ꯇꯦꯔꯔ ꯑꯦꯇꯦꯛꯀ ꯃꯔꯤ ꯂꯩꯅꯕ ꯀꯦꯁ ꯑꯍꯨꯝ ꯑꯊꯨꯕ ꯃꯇꯝꯗ ꯌꯦꯡꯁꯤꯟꯅꯕꯒꯤꯗꯃꯛ NIAꯗ ꯁꯤꯟꯅꯈ꯭ꯔꯦ꯫ ꯂꯩꯃꯈꯣꯡ ꯑꯥꯔꯃꯤ ꯀꯦꯝꯞ ꯃꯅꯨꯡꯗ ꯊꯤꯀꯥꯒꯤ ꯊꯕꯛ ꯌꯦꯡꯁꯤꯟꯕ ꯆꯪꯈꯤꯕ ꯃꯣꯍꯣꯔꯤ ꯑꯃ ꯃꯐꯝ ꯈꯪꯗꯅ ꯃꯥꯡꯈ꯭ꯔꯦ꯫ ꯃꯁꯤꯒ ꯃꯔꯤ ꯂꯩꯅꯅ ꯃꯥꯏꯀꯩ ꯀꯌꯥꯗꯒꯤ ꯑꯄꯤꯜ ꯇꯧꯅꯔꯛꯂꯤ꯫ ꯅꯣꯔꯊ ꯏꯁ꯭ꯠ ꯋꯤꯟꯗꯣꯅ ꯁꯟꯗꯣꯛꯆꯔꯤꯕ ꯅꯨꯃꯤꯗꯥꯡꯒꯤ ꯄꯥꯎ ꯃꯤꯠꯌꯦꯡ ꯇꯥꯕꯤꯔꯤꯕꯁꯤꯡꯕꯨ ꯆꯟ ꯃꯥꯏꯕꯝꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ ꯋꯥꯔ ꯑꯣꯟ ꯗ꯭ꯔꯒꯁꯀꯤ ꯃꯅꯨꯡ ꯆꯟꯅ ꯉꯁꯤ ꯀꯥꯡꯄꯣꯛꯄꯤ ꯗꯤꯁꯇ꯭ꯔꯤꯛꯀꯤ ꯁꯥꯏꯇꯨ ꯁꯕ ꯗꯤꯕꯤꯖꯟꯒꯤ ꯃꯅꯨꯡ ꯆꯟꯅ ꯂꯩꯕ ꯃꯈꯟ ꯚꯤꯂꯦꯖꯀꯤ ꯅꯣꯡꯆꯨꯞ ꯊꯪꯕ ꯆꯤꯡꯒꯤ ꯁꯥꯏꯠꯇ ꯄꯣꯄꯤ ꯗꯤꯁꯇ꯭ꯔꯛꯁꯟ ꯗ꯭ꯔꯥꯏꯚ ꯑꯃ ꯆꯠꯊꯈ꯭ꯔꯦ꯫ ꯀꯥꯡꯄꯣꯛꯄꯤ ꯄꯨꯂꯤꯁ ꯑꯃꯗꯤ CRPFꯀ ꯂꯣꯏꯅꯅ ꯑꯦꯛꯖꯤꯀ꯭ꯌꯨꯇꯤꯚ ꯃꯦꯖꯤꯁꯇ꯭ꯔꯦꯠ ꯌꯥꯎꯅ ꯄꯨꯟꯅ ꯄꯔꯁꯅꯦꯜ 155ꯒꯤ ꯑꯄꯨꯟꯕ ꯇꯤꯝ ꯑꯗꯨꯅ ꯑꯥꯏꯟꯅ ꯌꯥꯗꯕ ꯃꯑꯣꯡꯗ ꯑꯦꯀꯔ 12 ꯃꯨꯛꯀꯤ ꯑꯣꯏꯒꯗꯕ ꯃꯐꯝꯁꯤꯡꯗ ꯊꯥꯔꯝꯕ ꯄꯣꯄꯤ ꯄꯥꯝꯕꯤꯁꯤꯡ ꯃꯥꯡꯍꯟ ꯇꯥꯛꯍꯟꯕ ꯈꯛ ꯅꯠꯇꯅ ꯁꯕꯔꯃꯩꯅꯥ ꯄꯨꯂꯤꯁ ꯁ꯭ꯇꯦꯁꯟꯗ ꯃꯈꯥ ꯇꯥꯕ ꯏꯟꯚꯦꯁꯇꯤꯒꯦꯁꯟꯒꯤꯗꯃꯛꯇ FIR ꯑꯃꯁꯨ ꯄꯥꯟꯈ꯭ꯔꯦ ꯍꯥꯏꯔꯤ꯫ ꯃꯈꯥ ꯇꯥꯅ ꯄꯣꯄꯤ ꯀꯜꯇꯤꯚꯦꯇꯔꯁꯤꯡ ꯊꯤꯒꯠꯅꯕ ꯈꯣꯡꯊꯥꯡꯁꯤꯡ ꯂꯧꯈꯠꯂꯤ ꯍꯥꯏꯔꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯗꯤꯔꯦꯛꯁꯟ ꯃꯈꯥꯗ ꯃꯅꯤꯄꯨꯔꯗ ꯏꯀꯨꯏ ꯀꯨꯏꯗꯅ ꯊꯣꯛꯈꯤꯕ ꯃꯔꯨꯑꯣꯏꯕ ꯀꯦꯁ ꯑꯍꯨꯝꯕꯨ ꯑꯊꯨꯕ ꯃꯇꯝꯗ ꯌꯦꯡꯁꯤꯟꯗꯨꯅ ꯃꯔꯥꯜ ꯂꯩꯕꯁꯤꯡ ꯐꯥꯅꯕ ꯊꯕꯛ ꯄꯥꯏꯈꯠꯄ ꯍꯧꯈ꯭ꯔꯦ꯫ ꯑꯦꯟꯇꯤ ꯇꯦꯔꯔ ꯑꯦꯇꯦꯛꯀ ꯃꯔꯤ ꯂꯩꯅꯕ ꯅꯧꯅ ꯊꯣꯛꯈꯤꯕ ꯀꯦꯁ ꯑꯍꯨꯝ ꯑꯁꯤ ꯑꯊꯨꯕꯗ ꯌꯦꯡꯁꯤꯟꯅꯕ MHAꯅ NIAꯗ ꯈꯨꯠꯁꯤꯟꯅꯈꯤꯕꯅꯤ꯫ ꯑꯍꯥꯟꯕ ꯀꯦꯁꯅ ꯅꯕꯦꯝꯕꯔ 11ꯗ ꯌꯨꯝ ꯃꯌꯥꯝ ꯃꯩ ꯊꯥꯈꯤꯕ ꯑꯃꯗꯤ ꯃꯤꯆꯝ ꯍꯥꯠꯈꯤꯕꯒ ꯃꯔꯤ ꯂꯩꯅꯅ ꯕꯣꯔꯣꯕꯦꯀ꯭ꯔꯥ ꯄꯨꯂꯤꯁ ꯁ꯭ꯇꯦꯁꯟꯗ ꯆꯟꯈꯤꯕ FIR number 29 close 11ꯒꯤ ꯀꯦꯁꯅꯤ꯫ ꯑꯅꯤꯁꯨꯕ ꯀꯦꯁꯅ ꯕꯣꯔꯣꯕꯦꯀ꯭ꯔꯥ ꯄꯨꯂꯤꯁ ꯁ꯭ꯇꯦꯁꯟ ꯑꯃꯁꯨꯡ ꯖꯥꯀꯨꯔꯥꯖꯣꯔ ꯀꯥꯔꯣꯡꯗ ꯂꯩꯕ CRPFꯀꯤ ꯄꯣꯁꯠꯇ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯟꯗꯨꯅ ꯑꯦꯇꯦꯛ ꯇꯧꯔꯛꯄꯗ CRPF constable ꯑꯃ ꯑꯁꯣꯛ ꯑꯄꯟ ꯅꯪꯍꯟꯈꯤꯕꯒ ꯃꯔꯤ ꯂꯩꯅꯅ ꯕꯣꯔꯣꯕꯦꯀ꯭ꯔꯥ ꯄꯨꯂꯤꯁ ꯁ꯭ꯇꯦꯁꯟꯅ ꯆꯟꯈꯤꯕ FIR number 30 close 11 ꯑꯃꯗꯤ ꯑꯍꯨꯝꯁꯨꯕꯗ ꯈꯨꯠꯂꯥꯏ ꯄꯥꯏꯕꯁꯤꯡꯅ ꯖꯣꯁꯥꯡꯀꯤꯝ, 31 ꯍꯥꯏꯔꯤꯕ ꯅꯨꯄꯤ ꯑꯁꯤ ꯍꯥꯠꯈꯤꯕꯒ ꯃꯔꯤ ꯂꯩꯅꯕ case FIR number 80 close 11꯫ NIA ꯇꯤꯝꯅ ꯃꯐꯝꯁꯤꯡ ꯑꯁꯤꯗ ꯅꯕꯦꯝꯕꯔ 21 ꯑꯃꯁꯨꯡ 22ꯗ ꯆꯪꯁꯤꯟꯗꯨꯅ ꯊꯤꯖꯤꯟꯕ ꯍꯧꯈꯤ꯫ ꯍꯧꯖꯤꯛ ꯀꯦꯁꯁꯤꯡ ꯑꯁꯤꯒ ꯃꯔꯤ ꯂꯩꯅꯕ ꯗꯣꯀꯨꯃꯦꯟꯠꯁꯤꯡ NIAꯗ ꯁꯤꯟꯅꯕꯒꯤ ꯄ꯭ꯔꯣꯁꯦꯁ ꯆꯠꯊꯔꯤ꯫ ꯃꯅꯤꯄꯨꯔ ꯂꯩꯉꯥꯛꯅ ꯊꯥꯈꯤꯕ ꯅꯨꯃꯤꯠ 7ꯅꯤꯒꯤ ꯃꯇꯝ ꯂꯣꯏꯈꯤꯕꯒ ꯂꯣꯏꯅꯅ ꯀꯣꯀꯣꯃꯤꯅ ꯍꯌꯦꯡꯗꯒꯤ ꯅꯨꯃꯤꯠ ꯅꯤꯅꯤ ꯆꯨꯞꯅ ꯁ꯭ꯇꯦꯠ ꯑꯃꯁꯨꯡ ꯁꯦꯟꯇꯔꯒꯤ ꯂꯣꯏꯁꯪꯁꯤꯡ ꯊꯤꯡꯕꯒꯤ ꯈꯣꯡꯖꯪ ꯆꯪꯁꯤꯜꯂꯒꯅꯤ ꯍꯥꯏꯅ ꯀꯃꯤꯇꯤ ꯑꯁꯤꯒꯤ ꯀꯣꯑꯣꯔꯗꯤꯅꯦꯇꯔ ꯁꯣꯃꯔꯦꯟꯗ꯭ꯔꯣ ꯊꯣꯛꯆꯣꯝꯅ ꯐꯣꯡꯗꯣꯔꯛꯈ꯭ꯔꯦ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯉꯁꯤ ꯂꯝꯐꯦꯜꯄꯥꯠꯇ ꯂꯩꯕ ꯂꯨꯞ ꯑꯁꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯁꯣꯃꯔꯦꯟꯗ꯭ꯔ ꯊꯣꯛꯆꯣꯝꯅ ꯍꯥꯏ, ꯁ꯭ꯇꯦꯠ ꯑꯁꯤꯗꯒꯤ ꯑꯐꯁꯄꯥ ꯂꯧꯊꯣꯛꯄ, ꯀꯨꯀꯤ ꯈꯨꯠꯂꯥꯏ ꯄꯥꯏꯕꯁꯤꯡꯒꯤ ꯃꯊꯛꯇ ꯃꯥꯁ ꯀꯣꯝꯕꯤꯡ ꯑꯣꯄꯔꯦꯁꯟ ꯆꯠꯊꯕ, ꯖꯤꯔꯤꯕꯥꯝꯒꯤ ꯂꯩꯈꯤꯗ꯭ꯔꯕ ꯃꯤꯆꯝ ꯇꯔꯨꯛꯀꯤ ꯀꯦꯁ NIAꯗ ꯁꯤꯟꯅꯕ ꯍꯥꯏꯕ ꯋꯥꯐꯝꯁꯤꯡ ꯅꯨꯃꯤꯠ 7ꯅꯤꯒꯤ ꯃꯅꯨꯡꯗ ꯊꯕꯛ ꯑꯣꯏꯅ ꯄꯥꯡꯊꯣꯛꯀꯅꯤ ꯍꯥꯏꯕꯒꯤ ꯊꯥꯖꯕ ꯂꯩꯉꯥꯛꯀꯤ ꯃꯥꯏꯀꯩꯗꯒꯤ ꯄꯤꯔꯛꯄꯗꯒꯤ ꯅꯨꯃꯤꯠ 7ꯅꯤ ꯑꯁꯤ ꯉꯥꯏꯗꯨꯅ ꯂꯥꯛꯈꯤꯕꯅꯤ꯫ ꯑꯗꯨꯕꯨ ꯂꯩꯉꯥꯛꯅ ꯄꯤꯈꯤꯕ ꯊꯥꯖꯕꯁꯤꯡ ꯊꯕꯛꯇ ꯑꯣꯟꯊꯣꯔꯛꯇꯕ ꯃꯔꯝꯅ ꯌꯨꯅꯤꯌꯟ ꯍꯣꯝ ꯃꯤꯅꯤꯁꯇꯔ ꯑꯃꯤꯠ ꯁꯥꯍ ꯉꯁꯤꯗꯒꯤ ꯃꯅꯤꯄꯨꯔ ꯃꯤꯌꯥꯝꯅ ꯕꯣꯏꯀꯣꯠ ꯇꯧꯔꯦ꯫ ꯂꯣꯏꯅꯅ ꯍꯌꯦꯡꯗꯒꯤ ꯍꯧꯅ ꯅꯨꯃꯤꯠ ꯅꯤꯅꯤ ꯆꯨꯞꯅ ꯁ꯭ꯇꯦꯠ ꯑꯃꯗꯤ ꯁꯦꯟꯇꯔꯒꯤ ꯂꯣꯏꯁꯪꯁꯤꯡ ꯁꯠ ꯗꯥꯎꯟ ꯇꯧꯔꯒꯅꯤ꯫ ꯁꯠ ꯗꯥꯎꯟ ꯑꯁꯤꯗ ꯑꯦꯁꯦꯟꯁꯤꯌꯦꯜ ꯁꯔꯚꯤꯁ ꯑꯃꯗꯤ ꯑꯦꯖꯨꯀꯦꯁꯟꯗ ꯀꯣꯝꯊꯣꯛꯀꯅꯤ ꯑꯃꯗꯤ ꯀꯨꯀꯤ ꯃꯤꯅꯤꯁꯇꯔ ꯑꯅꯤ ꯂꯧꯊꯣꯛꯅꯕ ꯑꯀꯟꯕ ꯈꯣꯡꯖꯪ ꯆꯪꯁꯤꯟꯕ ꯍꯧꯔꯒꯅꯤ꯫ ꯈꯣꯡꯖꯪ ꯑꯁꯤꯗ ꯃꯅꯤꯄꯨꯔ ꯃꯤꯌꯥꯝꯅ ꯃꯇꯦꯡ ꯄꯥꯡꯕꯤꯌꯨ ꯍꯥꯏꯔꯛꯂꯤ꯫ ꯀꯣꯀꯣꯃꯤꯅ ꯑꯁꯤꯒꯨꯝꯂꯕ ꯑꯩꯈꯣꯏꯒꯤ ꯃꯅꯤꯄꯨꯔꯒꯤ ꯁꯥꯊꯤꯔꯕ ꯊꯧꯗꯣꯛ ꯋꯥꯊꯣꯛ, DC Meena ꯃꯅꯤꯄꯨꯔꯕꯨ ꯊꯨꯒꯥꯏꯅꯕꯒꯤ ꯑꯆꯧꯕ ꯈꯨꯖꯤꯟ ꯊꯧꯔꯥꯡ ꯑꯃ ꯏꯟꯗꯤꯌꯥ ꯒꯣꯔꯃꯦꯟꯅ ꯑꯩꯈꯣꯏ ꯃꯩꯇꯩꯁꯤꯡꯒꯤ ꯃꯊꯛꯇ ꯆꯠꯊꯔꯤꯕ ꯑꯩꯈꯣꯏꯒꯤ ꯄ꯭ꯔꯣꯛꯁꯤ ꯋꯥꯔ ꯑꯁꯤꯒꯤ ꯈ꯭ꯋꯥꯏꯗꯒꯤ ꯃꯔꯨꯑꯣꯏꯕ ꯂꯤꯗ ꯔꯣꯜ ꯂꯧꯋꯦꯅ ꯑꯩꯈꯣꯏ ꯃꯤꯌꯥꯝꯅ ꯂꯧꯅꯔꯤꯕ ꯌꯨꯅꯤꯌꯟ ꯍꯣꯝ ꯃꯤꯅꯤꯁꯇꯔ ꯑꯃꯤꯠ ꯁꯥꯍ, ꯃꯥꯅ ꯃꯁꯤ ꯍꯥꯏꯔꯤꯕ ꯑꯩꯈꯣꯏꯒꯤ ꯄ꯭ꯔꯣꯛꯁꯤ ꯋꯥꯔ ꯑꯁꯤ ꯂꯣꯏꯗ꯭ꯔꯤ ꯐꯥꯎꯕ ꯃꯍꯥꯛ ꯑꯁꯤ ꯃꯅꯤꯄꯨꯔꯒꯤ ꯃꯤꯌꯥꯝꯅ ꯃꯥꯕꯨ ꯑꯩꯈꯣꯏꯒꯤ ꯕꯣꯏꯀꯣꯠ ꯇꯧꯕ ꯍꯥꯏꯅ ꯑꯩꯈꯣꯏꯒꯤ ꯀꯣꯀꯣꯃꯤꯒꯤ ꯃꯥꯏꯀꯩꯗꯒꯤ ꯃꯅꯤꯄꯨꯔ ꯃꯤꯌꯥꯝꯒ ꯂꯣꯏꯅꯅ ꯃꯍꯥꯛ ꯕꯣꯏꯀꯣꯠ ꯇꯧꯔꯦ ꯉꯁꯤꯗꯒꯤ ꯍꯧꯅ꯫ ꯑꯃꯅ ꯑꯩꯈꯣꯏꯒꯤ ꯍꯧꯖꯤꯛ ꯅꯨꯃꯤꯠ 7ꯅꯤ ꯃꯇꯝ ꯄꯤꯈ꯭ꯔꯕ ꯃꯇꯨꯡꯗ ꯑꯩꯈꯣꯏꯒꯤ MLA 26ꯅ ꯁꯍꯤ ꯇꯧꯕ, ꯂꯣꯏꯅ ꯂꯣꯏꯅꯅ MLA ꯅꯤꯄꯥꯟꯅ ꯑꯌꯥꯕ ꯄꯤꯕ, 11 ꯂꯥꯛꯈꯤꯗꯕ, ꯑꯗꯨꯒꯨꯝꯕ NDAꯒꯤ ꯋꯥꯔꯦꯞ ꯑꯗꯨꯗ ꯅꯨꯃꯤꯠ 7ꯅꯤ ꯑꯗꯨ ꯁꯨꯈ꯭ꯔꯕꯁꯨ ꯃꯈꯣꯏꯅ ꯄꯥꯡꯊꯣꯔꯛꯇ꯭ꯔꯕꯅꯤꯅ ꯑꯩꯈꯣꯏ ꯃꯅꯤꯄꯨꯔꯒꯤ ꯍꯧꯖꯤꯛ ꯂꯩꯔꯤꯕ ꯑꯩꯈꯣꯏꯒꯤ ꯍꯥꯟꯅꯗꯤ ꯑꯩꯈꯣꯏ ꯁꯦꯟꯇꯔꯁꯨ ꯑꯩꯈꯣꯏ ꯊꯝꯖꯤꯜꯂꯝꯃꯅꯤ, ꯁ꯭ꯇꯦꯠ ꯑꯃꯗꯤ ꯁꯦꯟꯇꯔ ꯌꯥꯎꯅ ꯃꯥꯒꯤ ꯑꯩꯈꯣꯏꯒꯤ ꯂꯩꯉꯥꯛꯀꯤ ꯂꯣꯏꯁꯪ ꯈꯨꯗꯤꯡꯃꯛ ꯍꯌꯦꯡꯗꯒꯤ ꯑꯩꯈꯣꯏꯒꯤ ꯅꯨꯃꯤꯠ ꯅꯤꯅꯤ ꯆꯨꯞꯅ ꯑꯩꯈꯣꯏ ꯁꯠ ꯗꯥꯎꯟ ꯇꯧꯖꯔꯦ, ꯍꯌꯦꯡꯃꯛꯇꯒꯤ ꯍꯧꯅ꯫ ꯑꯗꯨꯒ ꯃꯁꯤꯗ ꯑꯩꯈꯣꯏꯒꯤ ꯀꯣꯝꯊꯣꯛꯀꯗꯕ ꯑꯩꯈꯣꯏꯒꯤ ꯏꯁꯦꯟꯁꯤꯌꯦꯜ ꯁꯥꯔꯚꯤꯁꯁꯤꯡ ꯑꯃꯗꯤ ꯑꯩꯈꯣꯏꯒꯤ ꯏꯖꯨꯀꯦꯁꯟꯁꯤ ꯑꯩꯈꯣꯏ ꯀꯣꯝꯊꯣꯛꯆꯒꯅꯤ꯫ ꯂꯩꯃꯈꯣꯡ ꯑꯥꯔꯃꯤ ꯀꯦꯝꯞ ꯃꯅꯨꯡꯗ ꯊꯤꯀꯥꯒꯤ ꯊꯕꯛ ꯌꯦꯡꯁꯤꯟꯕ ꯆꯪꯈꯤꯕ ꯃꯣꯍꯣꯔꯤ ꯑꯃ ꯃꯐꯝ ꯈꯪꯗꯅ ꯃꯥꯡꯈ꯭ꯔꯦ꯫ ꯃꯥꯡꯈ꯭ꯔꯤꯕ ꯅꯨꯄꯥ ꯑꯗꯨꯒꯤ ꯃꯃꯤꯡ ꯂꯥꯏꯁ꯭ꯔꯝ ꯀꯃꯜ ꯕꯥꯕꯨ, ꯆꯍꯤ 56 ꯀꯧꯏ ꯍꯥꯏꯔꯤ꯫ ꯃꯍꯥꯛ ꯃꯤꯂꯤꯇꯔꯤ ꯏꯟꯖꯤꯅꯤꯌꯔꯤꯡ ꯁꯔꯚꯤꯁ, MESꯀꯤ ꯃꯈꯥꯗ ꯁꯨꯕ ꯊꯤꯀꯥꯒꯤ ꯊꯕꯛ ꯄꯥꯅꯕꯅꯤ ꯍꯥꯏꯔꯤ꯫ ꯃꯍꯥꯛꯀꯤ ꯑꯥꯔꯃꯤ ꯀꯦꯝꯞ ꯃꯅꯨꯡꯗ ꯑꯦꯟꯇ꯭ꯔꯤ ꯇꯧꯈꯤꯕꯒꯤ ꯁꯥꯏꯟ ꯈꯨꯗꯝ ꯑꯣꯏꯅ ꯂꯩ, ꯑꯗꯨꯕꯨ ꯊꯣꯛꯂꯛꯄꯒꯤ ꯈꯨꯗꯝ ꯐꯪꯗꯅ ꯂꯩꯔꯤ꯫ ꯀꯃꯜ ꯕꯥꯕꯨꯒ ꯏꯃꯨꯡ ꯃꯅꯨꯡꯒꯤ ꯃꯤꯑꯣꯏꯁꯤꯡꯒ ꯉꯔꯥꯡ ꯅꯨꯡꯊꯤꯜ ꯄꯨꯡ 2ꯔꯣꯝ ꯇꯥꯔꯛꯄꯗꯒꯤ ꯄꯥꯎ ꯐꯥꯎꯅꯕ ꯐꯪꯈꯤꯗꯕꯅꯤ꯫ ꯃꯍꯥꯛ ꯀꯨꯀꯤ ꯃꯤꯂꯤꯇꯦꯟꯠꯁꯤꯡꯒꯤ ꯃꯈꯨꯠꯇ ꯇꯥꯔꯝꯒꯗ꯭ꯔꯥ ꯍꯥꯏꯕꯒꯤ ꯆꯤꯡꯅꯕ ꯂꯩ ꯍꯥꯏꯔꯤ꯫ ꯃꯈꯥ ꯇꯥꯅ ꯃꯍꯥꯛꯄꯨ ꯊꯤꯅꯕ ꯁꯦꯛꯃꯥꯏ ꯄꯨꯂꯤꯁ ꯑꯃꯁꯨꯡ ꯑꯥꯔꯃꯤꯅ ꯂꯩꯃꯈꯣꯡꯒꯤ ꯃꯐꯝꯁꯤꯡꯗ ꯑꯣꯄꯔꯦꯁꯟ ꯆꯠꯊꯕ ꯍꯧꯈ꯭ꯔꯦ ꯍꯥꯏꯔꯤ ꯑꯃꯗꯤ ꯃꯤꯌꯥꯝꯅ ꯃꯍꯥꯛꯄꯨ ꯄꯨꯊꯣꯛꯎ ꯍꯥꯏꯅ ꯀꯥꯟꯇꯣ ꯁꯥꯕꯜꯗ ꯂꯝꯕꯤ ꯊꯤꯡꯕꯒꯤ ꯈꯣꯡꯖꯪ ꯆꯪꯁꯤꯟꯈꯤ꯫ ꯂꯣꯏꯅꯅ ꯃꯍꯥꯛꯀꯤ ꯏꯃꯨꯡ ꯃꯅꯨꯡꯅꯁꯨ ꯃꯍꯥꯛꯄꯨ ꯐꯪꯅꯕ ꯊꯤꯕꯤꯌꯨ ꯍꯥꯏꯅ ꯋꯥꯀꯠꯂꯛꯂꯤ꯫ ꯑꯇꯣꯞꯄ ꯅꯪ ꯆꯠꯂ ꯑꯗꯨꯝ ꯑꯣꯕꯖꯔꯞ ꯇꯧꯒꯦꯔꯥ, ꯀꯔꯤ ꯇꯧꯔꯣꯏꯒꯦꯔꯥ ꯑꯗꯨꯝ ꯑꯩꯒꯤ ꯅꯨꯄꯥꯁꯦ ꯃꯅꯤꯄꯨꯔꯗ ꯆꯍꯤ 20ꯃꯨꯛ ꯊꯕꯛ ꯇꯧꯅ ꯂꯩꯔꯤ꯫ ꯉꯔꯥꯡꯗꯒꯤ ꯃꯍꯥꯛ ꯃꯤꯁꯤꯡ ꯑꯣꯏꯔꯤ꯫ ꯃꯥꯡꯈꯤꯕ ꯃꯐꯝꯁꯦ ꯂꯩꯃꯈꯣꯡ ꯑꯥꯔꯃꯤ ꯀꯦꯝꯄꯁꯇꯒꯤꯅꯤ꯫ ꯆꯪꯈꯤꯕꯒꯤꯗꯤ ꯑꯦꯟꯇ꯭ꯔꯤ ꯇꯧꯔꯝꯃꯤ꯫ ꯃꯌꯥꯝꯅ ꯑꯝꯇꯪ ꯅꯨꯡꯁꯤ ꯆꯥꯟꯕꯤꯗꯨꯅ ꯃꯌꯥꯝꯅ ꯑꯝꯇ ꯊꯤꯟꯕꯤꯔꯛꯎ ꯑꯩꯒꯤ ꯅꯨꯄꯥꯁꯦ꯫ ꯑꯩ ꯏꯃꯥ ꯏꯆꯥꯇ ꯂꯩꯖꯕꯅꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯂꯤꯒꯦꯜ ꯗꯤꯄꯥꯔꯠꯃꯦꯟꯠꯅ ꯁꯤꯟꯗꯨꯅ ꯉꯁꯤ ꯀꯣꯡꯒ꯭ꯔꯦꯁ ꯚꯕꯟꯗ 75ꯔꯛ ꯁꯨꯕ ꯀꯟꯁꯇꯤꯇ꯭ꯌꯨꯁꯟ ꯗꯦꯒꯤ ꯊꯧꯔꯝ ꯄꯥꯡꯊꯣꯛꯈ꯭ꯔꯦ꯫ ꯃꯅꯤꯄꯨꯔꯒꯤ ꯂꯩꯉꯥꯛ ꯑꯁꯤ ꯗꯤꯛꯇꯦꯇꯔꯁꯤꯞꯀꯤ ꯂꯩꯉꯥꯛꯀ ꯃꯥꯟꯅꯔꯦ ꯍꯥꯏꯕꯗ ꯍꯥꯏꯃꯟꯕ ꯊꯣꯛꯂꯣꯏ ꯍꯥꯏꯕ ꯋꯥꯐꯝ ꯃꯅꯤꯄꯨꯔꯒꯤ CLPꯒꯤ ꯂꯤꯗꯔ ꯑꯣꯀ꯭ꯔꯝ ꯏꯕꯣꯕꯤꯅ ꯊꯝꯈ꯭ꯔꯦ꯫ ꯉꯁꯤ 75ꯔꯛ ꯁꯨꯕ ꯀꯟꯁꯇꯤꯇ꯭ꯌꯨꯁꯟ ꯗꯦꯒꯤ ꯊꯧꯔꯝ BT ꯔꯣꯗꯇ ꯂꯩꯕ ꯀꯣꯡꯒ꯭ꯔꯦꯁ ꯚꯕꯟꯗ ꯄꯥꯂꯟ ꯇꯧꯈꯤꯕꯒꯤ ꯊꯧꯔꯝꯒ ꯃꯔꯤ ꯂꯩꯅꯅ ꯋꯥꯐꯝ ꯑꯁꯤ ꯊꯝꯈꯤꯕꯅꯤ꯫ ꯍꯧꯖꯤꯛ ꯃꯅꯤꯄꯨꯔꯒꯤ ꯂꯩꯉꯥꯛ ꯑꯁꯤꯒꯤ ꯃꯔꯝꯗ ꯀꯅꯥꯒꯨꯝꯕ ꯃꯤꯑꯣꯏ ꯑꯃꯠꯇꯅ ꯋꯥꯐꯝ ꯐꯣꯡꯗꯣꯛꯄ ꯌꯥꯗꯕ, ꯀꯔꯤꯒꯨꯝꯕ ꯐꯣꯡꯗꯣꯛꯂꯨꯔꯕꯗꯤ ꯐꯥꯕ ꯄꯨꯟꯕ ꯇꯧꯗꯨꯅ ꯊꯝꯕ ꯍꯥꯏꯕ ꯊꯧꯑꯣꯡꯁꯤꯡ ꯑꯁꯤ ꯗꯤꯛꯇꯦꯇꯔꯁꯤꯞꯀꯤ ꯂꯩꯉꯥꯛꯇ ꯆꯠꯊꯕ ꯊꯧꯑꯣꯡꯅꯤ꯫ ꯀꯟꯁꯇꯤꯇ꯭ꯌꯨꯁꯟꯒꯤ ꯄ꯭ꯔꯣꯚꯤꯖꯟ ꯍꯧꯖꯤꯛ ꯄꯥꯜꯂꯤꯕ ꯑꯦꯟ ꯕꯤꯔꯦꯟꯒꯤ ꯂꯩꯉꯥꯛꯅ ꯚꯥꯏꯑꯣꯂꯦꯠ ꯇꯧꯔꯦ ꯍꯥꯏꯕꯗ ꯍꯥꯏꯃꯟꯕ ꯊꯣꯛꯂꯣꯏ ꯍꯥꯏꯅ ꯃꯈꯥ ꯇꯥꯅ ꯑꯣꯄꯣꯖꯤꯁꯟꯒꯤ ꯃꯦꯝꯕꯔꯅꯤ ꯍꯥꯏꯅ ꯋꯥꯐꯝ ꯑꯁꯤ ꯐꯣꯡꯗꯣꯛꯄ ꯅꯠꯇꯦ, ꯇꯁꯦꯡꯅꯃꯛ ꯑꯆꯨꯝꯕ ꯋꯥꯐꯝꯅꯤ꯫ ꯑꯁꯤꯒꯨꯝꯕ ꯗꯤꯛꯇꯦꯇꯔꯁꯤꯞꯀꯤ ꯂꯩꯉꯥꯛ ꯀꯨꯏꯅ ꯆꯠꯂꯣꯏ ꯍꯥꯏꯕꯅꯆꯤꯡꯕ ꯋꯥꯐꯝꯁꯤꯡ ꯊꯝꯈꯤ꯫ ꯁꯝꯅ ꯍꯥꯏꯔꯗꯤ, ꯗꯤꯛꯇꯦꯇꯔꯒꯤ ꯇꯥꯏꯞꯇ ꯁꯥꯁꯟ ꯇꯧꯕ ꯂꯩꯕ ꯀꯌꯥ ꯑꯃꯁꯨ ꯂꯩ꯫ ꯑꯗꯨꯅ ꯑꯩꯈꯣꯏ ꯉꯁꯤꯗꯤ ꯑꯩꯈꯣꯏꯒꯤ ꯅꯤꯡꯈꯥ ꯇꯝꯕ ꯂꯩꯕꯥꯛꯇꯨꯅ ꯁ꯭ꯋꯔꯥꯖ ꯐꯪꯅꯕ ꯍꯥꯏꯕ ꯇꯥꯔꯦꯅꯦ, ꯚꯥꯔꯠꯁꯤꯗꯩꯗ ꯑꯩꯈꯣꯏꯒꯤ ꯅꯤꯡꯈꯥ ꯇꯝꯅꯅꯕ ꯍꯣꯠꯅꯕꯤꯔꯝꯕ, ꯑꯗꯒꯤ ꯅꯤꯡꯈꯥ ꯇꯝꯂꯕ ꯃꯇꯨꯡꯗ ꯑꯩꯈꯣꯏꯒꯤ ꯀꯣꯟꯁꯇꯤꯇ꯭ꯌꯨꯁꯟꯁꯤ ꯑꯩꯈꯣꯏ ꯈꯨꯗꯤꯡꯃꯛꯇ ꯁꯤꯟꯅꯕꯤꯔꯝꯕ, ꯑꯗꯨꯅ ꯃꯔꯝ ꯑꯣꯏꯗꯨꯅ ꯉꯁꯤꯗꯤ ꯑꯦꯅꯤ ꯄꯣꯂꯤꯇꯤꯀꯦꯜ ꯄꯥꯔꯇꯤ ꯈꯪꯗꯦ, ꯑꯣꯄꯣꯖꯤꯁꯟ ꯈꯪꯗꯦ, ꯑꯃ ꯈꯪꯗꯦ, ꯑꯃ ꯈꯪꯗꯦ, ꯃꯉꯣꯟꯗ "ꯃꯁꯤꯗꯤ ꯐꯠꯇꯦ, ꯇꯧꯒꯅꯨ" ꯍꯥꯏꯕ ꯀꯟꯁꯇ꯭ꯔꯛꯇꯤꯚ ꯁꯖꯦꯁꯟ ꯄꯤꯔꯤꯉꯩꯁꯨ ꯈꯪꯗꯦ, ꯑꯃꯁꯨ ꯈꯪꯗꯦ, ꯁꯔꯀꯥꯔꯒꯤ ꯃꯥꯌꯣꯛꯇ ꯍꯦꯟꯅ ꯑꯃꯗꯤ ꯁꯦꯀ꯭ꯌꯨꯔꯤꯇꯤ ꯐꯣꯔꯁ ꯊꯥꯗꯔꯒ ꯅꯩꯒꯗꯕꯅꯤ, ꯑꯃꯨꯛ ꯍꯟꯅ ꯉꯥꯡꯕ ꯉꯝꯗꯅꯕ, ꯑꯃꯨꯛ ꯍꯟꯅ ꯍꯧꯒꯠꯂꯛꯄ ꯉꯝꯗꯅꯕ, ꯑꯃꯨꯛ ꯍꯟꯅ ꯉꯥꯡꯕ ꯉꯝꯗꯅꯕ ꯇꯧꯕ ꯆꯠꯅꯔꯤꯕ ꯃꯌꯥꯝ ꯄꯨꯝꯅꯃꯛꯁꯦ ꯕꯤꯙꯥꯟꯒꯤ ꯄ꯭ꯔꯣꯚꯤꯖꯟꯒꯤ ꯃꯥꯌꯣꯛꯇ ꯇꯧꯒꯅꯤ꯫ ꯁ꯭ꯇꯦꯠ ꯑꯁꯤꯒꯤ ꯂꯣ ꯑꯦꯟ ꯑꯣꯔꯗꯔꯒꯤ ꯐꯤꯕꯝ ꯈꯔ ꯐꯒꯠꯂꯛꯄꯅ ꯏꯝꯐꯥꯜ ꯏꯁ ꯑꯃꯗꯤ ꯏꯝꯐꯥꯜ ꯋꯦꯁꯇ ꯊꯝꯂꯝꯕ ꯀꯔꯐ꯭ꯌꯨ ꯍꯌꯦꯡ ꯇꯥꯔꯤꯛ 27 ꯌꯨꯝꯁꯀꯩꯁ ꯅꯨꯃꯤꯠꯀꯤ ꯑꯣꯏꯅ ꯑꯌꯨꯛ ꯄꯨꯡ 5ꯗꯒꯤ ꯅꯨꯡꯊꯤꯜ ꯄꯨꯡ 12 ꯐꯥꯎꯕ ꯀꯣꯝꯊꯣꯛꯀꯅꯤ ꯍꯥꯏꯅ ꯑꯦꯗꯤꯁꯅꯦꯜ ꯗꯤꯁꯇ꯭ꯔꯤꯛ ꯃꯦꯖꯤꯁꯇ꯭ꯔꯦꯠꯅ ꯊꯥꯗꯣꯔꯛꯄ ꯆꯦꯔꯣꯜ ꯑꯃꯅ ꯈꯪꯍꯜꯂꯛꯈ꯭ꯔꯦ꯫ ꯅꯣꯇꯤꯁ ꯑꯁꯤ ꯉꯁꯤ ꯏꯝꯐꯥꯜ ꯏꯁꯀꯤ ꯑꯦꯗꯤꯁꯅꯦꯜ ꯗꯤꯁꯇ꯭ꯔꯤꯛ ꯃꯦꯖꯤꯁꯇ꯭ꯔꯦꯠ R.K. Dayananda ꯑꯃꯁꯨꯡ ꯏꯝꯐꯥꯜ ꯋꯦꯁꯀꯤ ꯑꯦꯗꯤꯁꯅꯦꯜ ꯗꯤꯁꯇ꯭ꯔꯤꯛ ꯃꯦꯖꯤꯁꯇ꯭ꯔꯦꯠ K. ꯖꯗꯨꯃꯅꯤ ꯁꯤꯡꯅ ꯈꯨꯠꯌꯦꯛ ꯄꯤꯗꯨꯅ ꯊꯥꯗꯣꯔꯛꯄ ꯆꯦꯔꯣꯜꯁꯤꯡꯅ ꯈꯪꯍꯜꯂꯛꯈꯤꯕꯅꯤ꯫ ꯍꯥꯡꯗꯨꯅ ꯂꯩꯔꯤꯕ Board of Secondary Education Manipur, ꯕꯣꯁꯦꯝꯒꯤ chairman ꯑꯊꯨꯕ ꯃꯇꯝꯗ ꯍꯥꯞꯄꯤꯅꯕ All Manipur Progressive Students Association, AMPSAꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯍꯧꯈꯤꯕ ꯇꯥꯡ ꯑꯣꯛꯇꯣꯕꯔ 24ꯗ ꯖꯣꯏꯟꯠ ꯁꯦꯀ꯭ꯔꯦꯇꯔꯤ ꯑꯦꯖꯨꯀꯦꯁꯟ Sꯅ ꯅꯣꯇꯤꯐꯤꯀꯦꯁꯟ ꯑꯃ ꯊꯣꯛꯇꯨꯅ ꯕꯣꯁꯦꯝꯒꯤ ꯑꯅꯧꯕ ꯆꯦꯌꯔꯃꯦꯟ ꯑꯃ ꯈꯟꯅꯕ ꯅꯣꯇꯤꯐꯤꯀꯦꯁꯟ ꯊꯣꯛꯈꯤ꯫ ꯍꯧꯖꯤꯛ ꯄꯨꯔꯤꯕ ꯆꯦꯌꯔꯃꯦꯟ ꯑꯁꯤ ꯍꯧꯈꯤꯕ ꯇꯥꯡ 11 ꯅꯕꯦꯝꯕꯔ 2024ꯗ ꯃꯇꯝ ꯂꯣꯏꯈ꯭ꯔꯦ, ꯑꯗꯨꯕꯨ ꯑꯈꯥꯝ ꯖꯣꯏꯀꯨꯃꯥꯔ ꯍꯥꯏꯔꯤꯕ ꯃꯤꯁꯛ ꯑꯁꯤꯅ ꯆꯦꯌꯔꯃꯦꯟꯒꯤ ꯑꯣꯐꯤꯁ ꯑꯁꯤꯗ ꯐꯝꯖꯤꯟꯗꯨꯅ ꯂꯩꯔꯤ꯫ ꯃꯍꯥꯛ ꯃꯁꯥꯅ ꯑꯣꯊꯣꯔꯥꯏꯖ ꯁꯤꯒꯅꯦꯇꯔꯤ ꯑꯣꯏꯖꯗ꯭ꯔꯦ ꯍꯥꯏꯕꯁꯤ ꯈꯪꯅ ꯈꯪꯅ ꯆꯦꯌꯔꯃꯦꯟ ꯑꯣꯐꯤꯁꯇ ꯐꯝꯖꯤꯟꯗꯨꯅ ꯂꯩꯔꯤꯕ ꯑꯁꯤ ꯂꯩꯉꯥꯛ ꯑꯁꯤꯅ ꯃꯤꯠꯌꯦꯡ ꯆꯪꯕꯤꯌꯨ ꯍꯥꯏꯅ ꯍꯥꯏꯕꯒ ꯂꯣꯏꯅꯅ ꯃꯍꯩꯔꯣꯏꯁꯤꯡꯒꯤ ꯌꯦꯡꯉꯒ ꯆꯠꯂꯤꯕ ꯊꯥꯒꯤ 30 ꯐꯥꯎꯕꯒꯤ ꯃꯅꯨꯡꯗ ꯍꯥꯡꯗꯨꯅ ꯂꯩꯔꯤꯕ ꯕꯣꯁꯦꯝꯒꯤ ꯆꯦꯌꯔꯃꯦꯟ ꯃꯦꯟꯁꯤꯟꯗ꯭ꯔꯕꯗꯤ AMPSAꯅ ꯑꯀꯟꯕ ꯈꯣꯡꯖꯪ ꯆꯪꯁꯤꯜꯂꯛꯂꯒꯅꯤ ꯍꯥꯏꯅ AMPSAꯒꯤ ꯄ꯭ꯔꯁꯤꯗꯦꯟꯠꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯀꯁꯥꯔ ꯗꯤꯁꯇ꯭ꯔꯤꯛꯀꯤ ꯃꯅꯨꯡ ꯆꯟꯅ ꯂꯩꯕ ꯒꯣꯁꯥꯏꯄꯨꯔꯗꯒꯤ ꯂꯥꯏꯁ꯭ꯔꯝ ꯀꯃꯜ ꯕꯥꯕꯨ ꯁꯤꯡ, ꯆꯍꯤ 56ꯅ ꯉꯔꯥꯡ ꯂꯩꯃꯈꯣꯡ ꯑꯥꯔꯃꯤ ꯀꯦꯝꯞ ꯃꯅꯨꯡꯗ ꯆꯪꯈ꯭ꯔꯒ ꯃꯐꯝ ꯈꯪꯗꯅ ꯃꯥꯡꯈꯤꯕ ꯑꯁꯤ ꯃꯅꯤꯄꯨꯔ ꯁꯔꯀꯥꯔꯅ ꯑꯊꯨꯕ ꯃꯇꯝꯗ ꯇꯦꯛꯇ ꯀꯥꯏꯗꯅ ꯄꯨꯊꯣꯛꯄꯤꯔꯛꯅꯕ ꯀꯃꯜ ꯕꯥꯕꯨꯒꯤ ꯃꯌꯥꯝꯕ ꯂꯥꯏꯁ꯭ꯔꯝ ꯕꯝꯆꯥꯅ ꯑꯄꯤꯜ ꯇꯧꯔꯛꯂꯤ꯫ ꯑꯩꯒꯤ ꯃꯔꯤꯁꯨꯕ ꯏꯅꯥꯎꯅꯨꯄꯥꯅꯤ, ꯀꯃꯜ ꯕꯥꯕꯨ ꯀꯧꯏ꯫ ꯑꯗꯨ ꯂꯩꯃꯈꯣꯡꯗ ꯃꯍꯥꯛ MSꯀꯤ ꯀꯣꯟꯇ꯭ꯔꯦꯛꯗꯥꯔꯒꯤ ꯁꯨꯄꯔꯚꯥꯏꯖꯔ ꯑꯣꯏꯅ ꯃꯍꯥꯛ ꯂꯩꯕꯅꯤ꯫ ꯉꯔꯥꯡ ꯅꯨꯡꯊꯤꯜꯁꯦ ꯄꯨꯡ 2ꯗꯒꯤ ꯃꯍꯥꯛꯁꯦ ꯊꯤꯕ ꯍꯧꯅꯔꯦ꯫ ꯃꯥꯒꯤ ꯁꯤ ꯃꯅꯤꯄꯨꯔ ꯁꯔꯀꯥꯔꯅ ꯏꯅꯥꯎ ꯑꯁꯤꯕꯨ ꯄꯨꯊꯣꯛꯅꯕ ꯑꯃꯨꯛꯇꯪ ꯏꯌꯥꯝꯕ ꯑꯃꯅ ꯍꯥꯏꯖꯔꯤ꯫ ꯉꯁꯤ COCOCOM, Coordination Committee on Crisis of Meitei Manipuriꯒꯤ ꯃꯤꯠꯌꯦꯡ ꯃꯈꯥꯗ ꯀꯁꯥꯔ SPꯒꯤ ꯑꯣꯐꯤꯁꯇ ꯆꯠꯇꯨꯅ ꯀꯁꯥꯔ ꯒꯣꯁꯥꯏꯄꯨꯔꯗꯒꯤ ꯂꯥꯏꯁ꯭ꯔꯝ ꯀꯃꯜ ꯕꯥꯕꯨ ꯁꯤꯡ, ꯆꯍꯤ 56, ꯀꯧꯕ ꯃꯤꯑꯣꯏ ꯑꯃ ꯃꯐꯝ ꯈꯪꯗꯅ ꯂꯩꯔꯤꯕ ꯑꯁꯤꯒꯤ ꯃꯇꯥꯡꯗ ꯎꯅꯗꯨꯅ ꯃꯤꯁꯤꯡ ꯔꯤꯄꯣꯔꯠ ꯑꯃ ꯄꯤꯁꯤꯟꯈ꯭ꯔꯦ ꯍꯥꯏꯔꯤ꯫ ꯃꯇꯨꯡꯗ ꯁꯤꯜꯆꯔ ꯕꯣꯏꯁ ꯍꯣꯁꯇꯦꯜꯗ ꯃꯤꯐꯝ ꯑꯃꯁꯨ ꯄꯥꯡꯊꯣꯛꯈꯤ, ꯂꯣꯏꯅꯅ ꯄꯥꯎꯒꯤ ꯃꯤꯐꯝ ꯑꯃ ꯄꯥꯡꯊꯣꯛꯇꯨꯅ COCOCOM, Coordination Committee on Crisis of Meitei Manipuriꯒꯤ adviser doctor KN ꯆꯥꯟ ꯑꯦꯗꯚꯥꯏꯖꯔꯅ ꯋꯥꯐꯝ ꯀꯌꯥ ꯐꯣꯡꯗꯣꯔꯛꯂꯤ꯫ ꯃꯍꯥꯛꯀꯤ ꯃꯐꯝ ꯈꯪꯗ꯭ꯔꯤꯕ ꯃꯇꯥꯡ ꯑꯁꯤꯗ ꯃꯍꯥꯛꯀꯤ ꯃꯅꯥꯎꯁꯤꯡꯅ ꯁꯦꯛꯃꯥꯏ ꯄꯨꯂꯤꯁ ꯁ꯭ꯇꯦꯁꯟꯗ ꯃꯤꯁꯤꯡ ꯀꯦꯁ ꯄꯤꯈ꯭ꯔꯕꯅꯤ꯫ ꯑꯗꯨꯅ ꯃꯔꯝ ꯑꯣꯏꯗꯨꯅ ꯑꯩꯈꯣꯏꯒꯤ ꯕꯔꯥꯛ ꯇꯝꯄꯥꯛꯁꯤꯗꯁꯨ ꯀꯣꯀꯣꯀꯣꯝꯅ ꯂꯨꯆꯤꯡꯗꯨꯅ ꯑꯩꯈꯣꯏ SPꯒ ꯑꯌꯨꯛꯇ ꯎꯅꯗꯨꯅ ꯋꯥꯔꯤ ꯋꯥꯇꯥꯏ ꯁꯥꯔꯕꯒꯤ ꯃꯇꯨꯡꯗ ꯍꯥꯏꯔꯤꯕ ꯀꯃꯜ ꯕꯥꯕꯨꯒꯤ ꯂꯣꯏꯅꯕꯤ ꯑꯩꯈꯣꯏꯒꯤ ꯕꯦꯂꯥꯔꯥꯅꯤ ꯃꯁꯥ ꯂꯥꯛꯍꯟꯗꯨꯅ FIR ꯑꯃ ꯄꯤꯁꯤꯟꯕꯒꯤ ꯑꯩꯈꯣꯏꯅ ꯍꯥꯏꯖꯕꯒꯤ ꯃꯔꯨꯑꯣꯏꯅ ꯑꯩꯈꯣꯏꯒꯤ ꯃꯤꯁꯤꯡꯗ ꯇꯦꯛꯇ ꯀꯥꯏꯗꯅ ꯑꯃꯨꯛ ꯑꯩꯈꯣꯏꯒꯤ ꯌꯨꯝꯕꯨꯒꯤ ꯈꯨꯠꯇ ꯌꯧꯍꯟꯕꯤꯔꯛꯄ ꯑꯁꯤꯅꯤ꯫ ꯑꯩꯒꯤ ꯏꯋꯥ ꯏꯄꯨꯔꯣꯏꯕ ꯇꯦꯛꯇ ꯀꯥꯏꯗꯅ ꯇꯧꯕꯤꯈ꯭ꯔꯣ꯫ ꯑꯩꯒꯤ ꯀꯩꯝꯇ ꯁꯤꯟꯅꯕꯤꯔꯝꯃꯨ꯫ ꯆꯠꯂꯤꯕ ꯊꯥ ꯑꯁꯤꯒꯤ ꯇꯥꯔꯤꯛ 11ꯗ ꯖꯤꯔꯤꯕꯥꯝꯒꯤ ꯃꯐꯝ ꯑꯃꯗꯒꯤ ꯏꯃꯨꯡ ꯑꯃꯒꯤ ꯄꯤꯛꯂꯤꯕ ꯑꯉꯥꯡ ꯌꯥꯎꯅ ꯃꯤꯑꯣꯏ ꯇꯔꯨꯛ ꯀꯨꯀꯤ ꯃꯤꯂꯤꯇꯦꯟꯠꯁꯤꯡꯅ ꯐꯥꯗꯨꯅ ꯄꯨꯈ꯭ꯔꯒ ꯇꯨꯔꯦꯜꯗ ꯊꯥꯗꯔꯛꯄꯕꯨ ꯁ꯭ꯔꯤ ꯁ꯭ꯔꯤ ꯒꯣꯕꯤꯟꯗꯖꯤ ꯕ꯭ꯔꯍ꯭ꯃ ꯁꯚꯥꯒꯤ ꯃꯥꯏꯀꯩꯗꯒꯤ ꯑꯀꯟꯕ ꯃꯑꯣꯡꯗ ꯅꯤꯟꯗꯥ ꯇꯧꯕꯒ ꯂꯣꯏꯅꯅ ꯊꯧꯗꯣꯛ ꯑꯁꯤꯗ ꯆꯦꯟꯅꯔꯤꯕ ꯃꯤꯑꯣꯏꯕꯒꯤ ꯋꯥꯈꯜ ꯆꯦꯟꯗ꯭ꯔꯕꯁꯤꯡ ꯑꯗꯨꯕꯨ ꯂꯣꯒꯤ ꯑꯣꯏꯕ ꯐꯪꯐꯝ ꯊꯣꯛꯄ ꯗꯟꯗꯤ ꯄꯤꯌꯨ ꯍꯥꯏꯅ ꯐꯣꯡꯗꯣꯔꯛꯂꯤ꯫ ꯁ꯭ꯔꯤ ꯁ꯭ꯔꯤ ꯒꯣꯕꯤꯟꯗꯖꯤ ꯕ꯭ꯔꯍ꯭ꯃ ꯁꯚꯥꯒꯤ ꯄꯕ꯭ꯂꯤꯁꯤꯇꯤ ꯁꯦꯀ꯭ꯔꯦꯇꯔꯤ K ꯚꯣꯒꯦꯟꯗ꯭ꯔ ꯁꯔꯃꯅ ꯊꯥꯗꯣꯔꯛꯄ ꯆꯦꯔꯣꯜ ꯑꯃꯗ ꯄꯤꯛꯂꯤꯕ ꯑꯉꯥꯡ ꯌꯥꯎꯅ ꯃꯈꯣꯏ ꯇꯔꯨꯛꯀꯤ ꯊꯋꯥꯏꯅ ꯏꯁ꯭ꯋꯔꯒꯤ ꯃꯐꯝꯗ ꯏꯪꯅ ꯆꯤꯛꯅ ꯂꯩꯔꯨꯅꯕ ꯁ꯭ꯔꯤ ꯁ꯭ꯔꯤ ꯒꯣꯕꯤꯟꯗꯖꯤꯒꯤ ꯆꯔꯟꯗ ꯀꯣꯆꯤ ꯄ꯭ꯔꯅꯥꯝ ꯇꯧꯖꯔꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯀꯥꯡꯄꯣꯛꯄꯤꯗ ꯉꯁꯤ ꯁꯦꯀ꯭ꯌꯨꯔꯤꯇꯤ ꯐꯣꯔꯁꯁꯤꯡꯅ ꯄꯣꯄꯤ ꯗꯤꯁꯇ꯭ꯔꯛꯁꯟ ꯗ꯭ꯔꯥꯏꯚ ꯆꯠꯊꯈ꯭ꯔꯦ꯫ ꯃꯅꯤꯄꯨꯔ ꯂꯩꯉꯥꯛꯅ ꯊꯥꯈꯤꯕ ꯅꯨꯃꯤꯠ 7ꯅꯤꯒꯤ ꯃꯇꯝ ꯂꯣꯏꯈꯤꯕꯒ ꯂꯣꯏꯅꯅ ꯀꯣꯀꯣꯃꯤꯅ ꯍꯌꯦꯡꯗꯒꯤ ꯅꯨꯃꯤꯠ ꯅꯤꯅꯤ ꯆꯨꯞꯅ ꯁ꯭ꯇꯦꯠ ꯑꯃꯁꯨꯡ ꯁꯦꯟꯇꯔꯒꯤ ꯂꯣꯏꯁꯪꯁꯤꯡ ꯊꯤꯡꯖꯤꯟꯕꯒꯤ ꯈꯣꯡꯖꯪ ꯆꯪꯁꯤꯜꯂꯒꯅꯤ ꯍꯥꯏꯔꯤ꯫ ꯑꯦꯟꯇꯤ ꯇꯦꯔꯔ ꯑꯦꯇꯦꯛꯀ ꯃꯔꯤ ꯂꯩꯅꯕ ꯀꯦꯁ ꯑꯍꯨꯝ ꯑꯊꯨꯕ ꯃꯇꯝꯗ ꯌꯦꯡꯁꯤꯟꯅꯕꯒꯤꯗꯃꯛ NIAꯗ ꯁꯤꯟꯅꯈ꯭ꯔꯦ꯫ ꯂꯩꯃꯈꯣꯡ ꯑꯥꯔꯃꯤ ꯀꯦꯝꯞ ꯃꯅꯨꯡꯗ ꯊꯤꯀꯥꯒꯤ ꯊꯕꯛ ꯌꯦꯡꯁꯤꯟꯕ ꯆꯪꯈꯤꯕ ꯃꯣꯍꯣꯔꯤ ꯑꯃ ꯃꯐꯝ ꯈꯪꯗꯅ ꯃꯥꯡꯈ꯭ꯔꯦ꯫ ꯃꯁꯤꯒ ꯃꯔꯤ ꯂꯩꯅꯅ ꯃꯥꯏꯀꯩ ꯀꯌꯥꯗꯒꯤ ꯑꯄꯤꯜ ꯇꯧꯅꯔꯛꯂꯤ꯫ ꯅꯣꯔꯊ ꯏꯁ꯭ꯠ ꯋꯤꯟꯗꯣꯅ ꯁꯟꯗꯣꯛꯆꯔꯤꯕ ꯅꯨꯃꯤꯗꯥꯡꯒꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯆꯟ ꯃꯥꯏꯕꯝꯅ ꯈꯨꯔꯨꯝꯖꯔꯤ꯫ Step into a world of endless possibilities with 18 dynamic faculties and 180 plus courses. Unlock your potential with industrial ready training and placements. SGT University, empowering tomorrow's leaders.